ꯍꯜꯂꯣ ꯃꯌꯥꯝ, ꯉꯁꯤꯗꯤ ꯇꯨꯔꯦꯟꯗ ꯉꯥꯏꯍꯥꯛꯇꯪ ꯀꯣꯏꯔꯤ꯫ ꯂꯣꯏꯅ ꯑꯉꯥꯡꯁꯤꯡ ꯄꯨꯊꯔꯒ ꯆꯥꯛ ꯆꯔꯥ ꯑꯃ ꯆꯥꯃꯤꯟꯅꯁꯦ ꯍꯥꯏꯅ ꯁꯤꯗ ꯇꯧꯔꯤ꯫ ꯁꯤ ꯇꯨꯔꯦꯟꯁꯤꯗ ꯅꯨꯡꯉꯥꯏꯕ꯭ꯔꯥ ꯅꯨꯡꯉꯥꯏꯇꯕꯗꯨꯗꯤ ꯈꯪꯗꯦ꯫ ꯁꯤ ꯇꯨꯔꯦꯟꯁꯤꯗ ꯉꯁꯤꯗꯤ ꯆꯥꯛ ꯆꯥꯊꯒꯗꯧꯔꯤ꯫ ꯐꯖꯅ ꯃꯦꯠꯂꯒ ꯆꯥꯊꯒꯦ꯫ ꯍꯣꯔꯦꯟ ꯆꯥꯕ ꯊꯛꯄꯒꯤꯗꯨꯁꯨ ꯑꯩ ꯑꯗꯨꯝ ꯎꯠꯆꯔꯛꯑꯒꯦ꯫ ꯍꯧꯖꯤꯛ ꯃꯐꯝꯗꯨ ꯁꯤ ꯌꯧꯔꯦ꯫ ꯃꯐꯝꯗꯨ ꯁꯤ ꯂꯩꯔꯦ꯫ ꯑꯩꯈꯣꯏꯅ ꯆꯠꯀꯗꯧꯕ ꯖꯒꯥꯁꯦ ꯃꯐꯝꯗꯨ ꯌꯧꯔꯦ꯫ ꯈꯥꯕꯩꯁꯨ ꯈꯔ ꯌꯩꯗ꯭ꯔꯗꯤ ꯃꯑꯣꯡ ꯇꯥꯗꯦ꯫ ꯃꯍꯤ ꯈꯔ ꯊꯣꯛꯍꯟꯁꯦꯀꯣ꯫ ꯁꯨꯃꯥꯏꯅ ꯆꯥꯛ ꯆꯥꯅꯕꯁꯨ, ꯅꯣꯡ ꯐꯥꯗꯣꯛ ꯆꯠꯄꯁꯨ ꯅꯨꯡꯉꯥꯏꯕ ꯑꯃꯅꯤ꯫ ꯃꯌꯥꯝ ꯁꯤ ꯖꯒꯥꯁꯤ ꯂꯥꯛꯄꯤꯌꯨ꯫ ꯁꯤ ꯊꯣꯡ ꯃꯈꯥꯗ ꯆꯥꯛ ꯆꯥꯅꯕꯁꯨ ꯌꯥꯝ ꯍꯥꯎꯕꯅꯤ꯫ ꯀꯅꯥꯒꯨꯝꯕ ꯈꯪꯅꯤꯡꯉꯗꯤ ꯑꯩꯒꯤ ꯀꯩꯅꯣꯗꯨꯗ ꯀꯃꯦꯟ ꯇꯧꯕꯤꯔꯛꯑꯣ꯫ ꯁꯤꯗ ꯑꯗꯨꯝ ꯄꯥꯝꯕꯤꯕ ꯖꯒꯥꯗꯣ ꯈꯪꯅꯤꯡꯕ ꯃꯤ ꯌꯥꯎꯔꯗꯤ ꯁꯤꯗ ꯑꯝꯇ ꯂꯥꯛꯄꯤꯌꯨ꯫ ꯌꯥꯝ ꯅꯨꯡꯉꯥꯏꯕ ꯖꯒꯥꯅꯤ ꯁꯤ꯫ ꯁꯤꯅ ꯍꯥꯟꯅ ꯃꯈꯥꯒꯤꯁꯤꯅ ꯊꯥꯏꯅꯒꯤ ꯊꯣꯡ ꯑꯔꯤꯕꯅꯤ ꯁꯤ꯫ ꯌꯥꯝ ꯅꯨꯡꯁꯤꯈ꯭ꯔꯕ ꯃꯦꯃꯣꯔꯤ ꯑꯣꯏꯈ꯭ꯔꯕ ꯊꯣꯡꯅꯤ ꯁꯤ꯫ ꯁꯤꯗꯤ ꯀꯌꯥ ꯆꯠꯅꯗ꯭ꯔꯦ꯫ ꯁꯤ ꯑꯅꯧꯕꯗ ꯑꯣꯏꯅ ꯆꯠꯅꯈ꯭ꯔꯦ꯫ ꯁꯤ ꯑꯅꯧꯕꯗ ꯑꯣꯏꯅ ꯆꯠꯅꯈ꯭ꯔꯦ꯫ ꯁꯤ ꯍꯣꯔꯦꯟ ꯃꯊꯛꯇ ꯑꯩꯅ ꯑꯃꯨꯛ ꯃꯇꯦꯛ ꯑꯃ ꯇꯧꯔꯛꯀꯦ꯫ ꯁꯤꯅ ꯃꯈꯥꯒꯤ ꯁꯥꯏꯠꯅꯤ, ꯃꯈꯥꯒꯤ ꯁꯥꯏꯠ꯫ ꯁꯤꯗ ꯑꯣꯏꯅ ꯇꯧꯔꯛꯑꯒꯦ꯫ ꯐꯖꯅ ꯍꯥꯎꯍꯜꯂꯨꯍꯦ꯫ ꯃꯔꯦꯛ ꯃꯍꯥꯎ ꯊꯣꯛꯍꯜꯂꯣ ꯅꯕꯥꯅꯤꯒꯤꯗꯣ꯫ ꯍꯣꯔꯦꯟ ꯂꯥꯡ ꯀꯥꯏꯕꯒꯤꯗꯣ ꯑꯩ꯫ ꯀꯣꯠꯁꯥꯏ ꯅꯨꯡ ꯔ ꯐꯥꯔꯣ ꯇꯥꯎꯅꯦ꯫ ꯔ ꯐꯥꯔꯣ ꯇꯥꯎꯅꯦ꯫ ꯑꯉꯥꯡꯁꯤꯡ ꯁꯥꯟꯅꯕꯁꯨ ꯅꯣꯡ ꯐꯥꯗꯣꯛ ꯄꯨꯕꯁꯨ ꯅꯨꯡꯉꯥꯏꯕꯅꯤ꯫ ꯑꯉꯥꯡ ꯁꯥꯟꯅꯕꯁꯨ ꯅꯣꯡ ꯐꯥꯗꯣꯛ ꯄꯨꯕꯁꯦ ꯅꯨꯡꯉꯥꯏꯕꯅꯤ꯫ ꯃꯣꯏꯁꯨ ꯁꯤ ꯁꯥꯟꯅꯖꯔꯤꯁꯦ꯫ ꯁꯤ ꯃꯇꯝ ꯑꯃꯗ ꯌꯥꯝ ꯅꯨꯡꯁꯤꯒꯗꯕꯅꯤ ꯃꯣꯏꯁꯦ꯫ ꯑꯩꯈꯣꯏ ꯑꯉꯥꯡ ꯑꯣꯏꯔꯤꯉꯩꯗ ꯁꯤꯗ ꯁꯥꯟꯅꯔꯝꯕꯅꯤꯀꯣ ꯍꯥꯏꯕꯗꯣ ꯌꯥꯝ ꯍꯔꯥꯎꯅ ꯇꯧꯒꯗꯕꯅꯤ꯫ ꯅꯕꯥꯅꯤ ꯌꯦꯡꯉꯣ, ꯅꯕꯥꯅꯤ ꯀꯣꯀꯣ, ꯅꯕꯥꯅꯤ ꯁꯣꯝꯗ ꯌꯦꯡꯉꯣ꯫ ꯍꯣꯔꯦꯟ ꯑꯩ ꯌꯨꯇ꯭ꯌꯨꯕꯇ ꯊꯥꯒꯠꯀꯗꯕꯅꯤ꯫ ꯁꯤ ꯑꯉꯥꯡ ꯑꯣꯏꯔꯤꯉꯩꯗ ꯃꯣꯏ ꯁꯥꯟꯅꯕꯁꯤ, ꯃꯣꯏ ꯃꯇꯝꯁꯤꯗꯅꯤ ꯑꯋꯥ ꯅꯨꯡꯉꯥꯏ, ꯅꯨꯡꯉꯥꯏꯕ ꯈꯛꯇꯅꯤ ꯃꯣꯏ ꯃꯇꯝꯁꯤ꯫ ꯑꯋꯥꯕ ꯍꯥꯏꯕ ꯂꯩꯇꯦ, ꯅꯨꯡꯉꯥꯏꯕ ꯈꯛꯇꯅꯤ꯫ ꯆꯥꯛ ꯆꯥꯔꯦ, ꯆꯥꯛ ꯊꯤꯕ ꯍꯧꯔꯦ꯫ ꯑꯉꯥꯡꯁꯤꯡꯒꯤ ꯗꯥꯝ ꯃꯈꯥꯗꯅꯤꯀꯣ ꯑꯩꯈꯣꯏꯅ ꯂꯩꯔꯤꯁꯦ꯫ ꯁꯤ ꯇꯦꯛꯊꯔꯗꯤ ꯕꯦꯔꯥꯅꯤ ꯑꯩꯈꯣꯏꯅ ꯂꯩꯔꯤ ꯖꯒꯥꯁꯤ꯫ ꯑꯗꯨꯕꯨ ꯆꯥꯛ ꯆꯥꯅꯕ ꯂꯣꯏꯅ ꯊꯤꯔꯦ ꯑꯉꯥꯡꯁꯤꯡꯒꯤ꯫ ꯑꯁꯤ ꯑꯉꯥꯡ ꯆꯥꯛ ꯄꯤꯖꯒꯦ ꯍꯥꯏꯅ ꯇꯨꯔꯦꯟꯗ ꯄꯨꯊꯔꯒ, ꯁꯤ ꯃꯇꯝ ꯅꯠꯇ꯭ꯔꯗꯤ ꯑꯃꯨꯛ ꯐꯪꯗ꯭ꯔꯕ ꯑꯉꯥꯡꯁꯤꯡꯁꯨ꯫ ꯃꯣꯏ ꯑꯃꯨꯛ ꯁ꯭ꯀꯨꯜ ꯃꯇꯝ, ꯑꯦꯛꯖꯥꯝ ꯀꯔꯤ ꯀꯔꯥꯅꯦ ꯇꯧꯕꯗꯨꯗ ꯉꯁꯤ ꯅꯨꯃꯤꯠ ꯅꯠꯇ꯭ꯔꯗꯤ ꯄꯨꯟꯕ ꯐꯪꯗ꯭ꯔꯕ꯫ ꯑꯗꯨ ꯉꯁꯤ ꯌꯥꯝ ꯄꯨꯜꯂꯒ ꯆꯥꯛ ꯆꯥꯅꯕ ꯇꯧꯔꯤ꯫ ꯁꯦꯕꯥ ꯀꯟꯅ ꯇꯧꯔꯤ꯫ ꯁꯣꯝꯗꯁꯨ ꯌꯥꯎꯔꯤ꯫ ꯆꯥꯛ ꯆꯥꯕ ꯑꯁ ꯌꯥꯝ ꯁ꯭ꯇꯦꯟꯗꯔꯠꯇ ꯀꯩꯅꯣ ꯇꯧꯈ꯭ꯔꯕꯅꯤꯗ, ꯌꯥꯝ ꯊꯥꯏꯅꯒꯤ ꯍꯤꯁꯇ꯭ꯔꯤꯒꯤ ꯑꯣꯏꯅ ꯑꯗꯨꯝ ꯂꯥꯗ ꯑꯣꯏꯅ ꯇꯧꯔꯕꯅꯤ꯫ ꯀꯣꯏꯂꯔ ꯑꯗꯨꯒ ꯆꯝꯐꯨꯠ ꯂꯩꯔꯦ꯫ ꯁꯤ ꯉꯥ ꯑꯃꯦꯠꯄ꯫ ꯑꯇꯩ ꯀꯔꯤ ꯍꯥꯏꯅꯤꯡꯕ ꯂꯩ, ꯇꯤꯇꯦ, ꯅꯪꯅ? ꯀꯔꯤ ꯐꯣꯡꯗꯣꯛꯅꯤꯡꯕ ꯂꯩ? ꯂꯩꯇꯦꯀꯣ? ꯌꯥꯔꯦ, ꯁꯤ ꯆꯥꯛ ꯐꯪꯗ꯭ꯔꯤ꯫ ꯁꯤ ꯆꯥꯛ ꯐꯪꯗ꯭ꯔꯤ꯫ ꯁꯤ ꯇꯧꯔꯔꯣꯏ꯫ ꯁꯤ ꯂꯥꯗꯣ ꯍꯣꯔꯦꯟ ꯑꯩꯈꯣꯏ ꯆꯥꯅꯉꯥꯏ ꯊꯝꯈ꯭ꯔꯣ꯫ ꯁꯤ ꯌꯦꯡꯂꯛꯑꯣ, ꯁꯤꯗ ꯌꯦꯡꯂꯛꯑꯣ꯫ ꯁꯤ ꯃꯦꯃꯣꯔꯤꯅꯤ꯫ ꯑꯗꯨꯝ ꯊꯝꯂꯗꯕꯅꯤ꯫ ꯅꯣꯏ ꯆꯥꯎꯔꯀꯥꯟꯗ, "ꯑꯁ, ꯅꯨꯡꯁꯤꯍꯦ" ꯍꯥꯏꯒꯗꯕꯅꯤ꯫ ꯁꯤ ꯌꯦꯡꯂꯛꯑꯣ, ꯁꯤꯗ꯫ ꯇꯣꯇꯣ ꯌꯦꯡꯂꯛꯑꯣ꯫ ꯌꯦꯡꯂꯛꯑꯣ꯫ ꯄ꯭ꯔꯥꯊꯅꯥ ꯇꯧꯔꯤ, ꯄ꯭ꯔꯥꯊꯅꯥ ꯇꯧꯔꯤ ꯆꯥꯛ ꯆꯥꯕꯒꯤ꯫ ꯄ꯭ꯔꯥꯊꯅꯥ ꯇꯧꯔꯤ ꯆꯥꯛ ꯆꯥꯕ ꯌꯥꯅꯉꯥꯏ꯫ ꯆꯥꯔꯣ, ꯐꯖꯅ ꯁꯦꯡꯅ ꯆꯥꯔꯣ꯫ ꯀꯣꯀꯣ, ꯅꯥꯈꯨꯈꯤ, ꯁꯣꯝꯗ ꯌꯦꯡꯂꯛꯑꯣ꯫ ꯁꯣꯝꯗ ꯌꯦꯡꯂꯛꯑꯣ꯫ ꯃꯣꯃꯣ ꯅꯪꯁꯨ꯫ ꯍꯥꯏ꯫ ꯅꯤꯡꯉꯥ ꯃꯦꯃꯣꯔꯤꯌꯦꯜꯅꯦꯍꯦ꯫ ꯅꯤꯡꯉꯥ ꯊꯤ ꯅꯥꯏ ꯊꯤ ꯀꯥꯟ ꯀꯇꯪ ꯀꯥꯟ ꯅꯨꯡꯁꯤꯅꯔꯣ ꯑꯁꯣ꯫ ꯊꯥ ꯇꯥꯏ ꯅꯨꯡꯁꯤꯅꯔꯣ ꯅꯤꯡꯕ꯭ꯔꯥ? ꯍꯥꯟꯅ ꯊꯣꯡ ꯑꯃꯟꯕꯗꯨꯗꯤ ꯑꯥꯗ ꯃꯈꯥꯗ ꯂꯩꯔꯦ꯫ ꯁꯣꯝꯗꯅ ꯑꯅꯧꯕꯅꯦꯕꯀꯣ ꯍꯧꯖꯤꯛ꯫ ꯑꯅꯧꯕ ꯁꯥꯕꯅꯦ꯫ ꯐꯖꯅ ꯍꯥꯎꯅ ꯄꯤꯖꯧ ꯑꯉꯥꯡꯁꯤꯡꯗꯣ꯫ ꯑꯦꯛꯖꯥꯝ ꯄꯥꯁ ꯇꯧꯅꯉꯥꯏ꯫ ꯔꯦꯡꯗ ꯆꯟꯅꯉꯥꯏ꯫ ꯁꯤꯒ ꯑꯉꯥꯡꯁꯤꯡꯁꯤ ꯁꯤ ꯔꯦꯡ ꯆꯟꯅꯉꯥꯏ ꯂꯥꯏꯔꯤꯛ ꯄꯥꯃꯟꯕ ꯋꯥꯕꯒꯤ ꯉꯁꯤ ꯄꯤꯖꯔꯕꯅꯤ꯫ ꯁꯤ ꯑꯃꯦꯠꯄ ꯌꯥꯎꯔꯦ꯫ ꯃꯔꯤꯡꯒꯤ ꯑꯁꯦꯡꯕ ꯃꯦꯠꯄꯅꯤ ꯁꯤ꯫ ꯑꯗꯨꯅ ꯁꯤ ꯃꯔꯤꯡꯁꯤꯁꯤ ꯁꯤ ꯆꯥꯕꯅꯤ꯫ ꯁꯤꯒꯨꯝꯕ꯫ ꯆꯥꯔꯣ, ꯆꯥꯔꯣ, ꯆꯥꯔꯣ꯫ ꯍꯥꯎꯅꯕ ꯆꯥꯔꯣ꯫ ꯆꯥꯛ ꯑꯟ ꯀꯧ ꯇꯧ ꯂꯩ꯫ ꯇꯨꯂꯤ ꯇꯨꯏꯃ꯫ ꯇꯨꯂꯤ ꯀꯣ꯫ ꯆꯥꯛꯀ ꯌꯨꯛ ꯆꯥꯛꯀ꯫ ꯀꯣꯀꯣ ꯑꯔꯥꯏ ꯇꯤꯂꯥ꯫ ꯅꯥꯈꯨ ꯇꯗꯋꯥꯏ ꯅꯥꯈꯨ ꯑꯔꯥꯏ ꯇꯤꯂꯥ꯫ ꯃꯦꯃꯣꯔꯤ ꯀꯣꯏ ꯅꯨꯡꯉꯥꯏ꯫ ꯍꯥꯏ ꯇꯂꯥ꯫ ꯈꯨꯠ ꯍꯥꯏ ꯇꯂꯥ꯫ ꯆꯥꯔꯦ ꯀꯟꯅ꯫ ꯁꯤ ꯇꯨꯔꯦꯟꯗꯅꯤꯅꯦ ꯑꯩꯈꯣꯏꯅ ꯆꯥꯊꯔꯤꯁꯦ꯫ ꯁꯤ ꯂꯣꯛꯁꯤꯗꯅꯦ, ꯒꯥꯔꯤꯁꯤꯗ ꯂꯩꯔꯦ ꯑꯃꯨꯛ꯫ ꯁꯤꯗ ꯂꯩꯔꯦ꯫ ꯃꯤꯌꯥꯝ ꯆꯥꯕꯒꯤ ꯖꯒꯥ꯫ ꯏꯁꯤꯡ ꯀꯅꯥ ꯀꯅꯥ? ꯏꯁꯤꯡꯁꯨ VIP ꯉꯥꯛꯇꯅꯤ꯫ ꯏꯁꯤꯡꯁꯦ ꯐꯖꯅ ꯊꯝꯃꯣ꯫ ꯁꯤ IAS ꯑꯣꯏꯒꯗꯧꯕ, ꯗꯥꯛꯇꯔ ꯑꯣꯏꯒꯗꯧꯕ ꯃꯤ ꯉꯥꯛꯇꯅꯤ ꯁꯤ꯫ ꯁꯣꯏꯍꯟ ꯌꯥꯄꯣꯟꯇꯦ꯫ ꯂꯣꯛ ꯂꯣꯛ ꯆꯥꯅꯧ, ꯂꯣꯛ ꯂꯣꯛ ꯆꯥꯅꯧ꯫ ꯂꯣꯛ ꯂꯣꯛ ꯆꯥꯂꯥ꯫ ꯁꯣꯝꯗꯗꯤ ꯂꯥꯗ ꯆꯥꯕ ꯍꯩꯇꯕ ꯀꯥꯡꯕꯨ꯫ ꯉꯁꯤ ꯃꯨꯛꯕꯥꯡ ꯃꯆꯥ ꯑꯃ ꯇꯧꯒꯦ꯫ ꯁꯦ, ꯆꯥꯛꯈꯨꯝ ꯑꯃ ꯍꯨꯛꯀꯦ꯫ ꯍꯥꯎꯕ ꯍꯥꯎꯇꯕꯗꯤ ꯈꯪꯗꯦꯀꯣ꯫ ꯃꯊꯦꯜꯁꯦ ꯍꯥꯟꯅ ꯍꯥꯏꯒꯦ꯫ ꯁꯤꯗꯤ ꯄꯨꯔꯥ ꯀꯣꯠꯅꯕꯅꯤ꯫ ꯁꯤꯅ ꯃꯦꯠꯄꯅꯤ꯫ ꯁꯤꯅ ꯀꯩꯅꯣ, ꯌꯦꯟ ꯊꯣꯡꯕ ꯂꯩꯔꯦ, ꯆꯝꯐꯨꯠ ꯂꯩꯔꯦ, ꯑꯗꯨꯒ ꯀꯔꯤ ꯁꯤ, ꯀꯔꯤ ꯍꯥꯏꯕ꯭ꯔꯥ? ꯑꯩꯈꯣꯏ ꯈꯪꯗꯦ, ꯃꯔꯨ ꯃꯔꯨ ꯍꯥꯏꯕ ꯇꯥꯔꯦ꯫ ꯁꯝꯄ꯭ꯔꯣꯛꯇꯪ, ꯁꯤ, ꯁꯝꯄ꯭ꯔꯣꯛꯇꯪ꯫ ꯁꯝꯄ꯭ꯔꯣꯛꯇꯪ ꯍꯥꯏꯕ ꯇꯥꯔꯦ, ꯃꯔꯤꯡ ꯂꯣꯟꯅ꯫ ꯍꯨꯏꯊꯣꯛꯑꯅꯨ, ꯍꯨꯏꯊꯣꯛꯑꯅꯨ꯫ ꯁꯤ ꯆꯥꯕ ꯇꯥꯔꯦ꯫ ꯁꯤ ꯑꯣꯛꯁꯥ ꯌꯥꯎꯔꯦ꯫ ꯑꯗꯣ ꯑꯩꯒꯤ ꯆꯥꯅꯕꯁꯦ ꯃꯌꯥꯝ ꯀꯩꯅꯣ ꯈꯪꯕ ꯈꯪꯗꯕꯁꯤ ꯁꯤ ꯑꯩꯈꯣꯏ ꯆꯤꯡꯌꯦꯟ ꯑꯁꯦꯡꯕ ꯍꯥꯏꯕꯗꯨꯅꯤ ꯁꯤ꯫ ꯃꯄꯤ ꯑꯣꯏꯕꯒꯤꯅꯤꯀꯣ, ꯁꯤ ꯂꯥꯕ ꯅꯠꯇꯕꯅꯤ, ꯃꯇꯣꯛ ꯌꯥꯝ ꯌꯥꯎꯗꯕꯗꯣ꯫ ꯑꯗꯨꯅ ꯃꯇꯣꯛ ꯁꯥꯡꯗꯕꯗꯣ꯫ ꯃꯇꯣꯛ ꯁꯥꯡꯗꯕꯗꯣ꯫ ꯌꯦꯟꯒꯤ ꯃꯈꯥꯒꯤꯗꯣ ꯑꯗꯨꯁꯨ꯫ ꯑꯝꯇ ꯆꯥꯈꯤꯒꯦꯁꯦ꯫ ꯁꯣꯝꯗ ꯑꯝꯇ ꯍꯨꯛꯀꯦ ꯑꯝꯇ꯫ ꯑꯁ, ꯁꯤ ꯆꯥꯒꯗꯕꯁꯨ ꯅꯨꯡꯁꯤꯍꯦ꯫ ꯍꯜꯂꯣ ꯃꯌꯥꯝ, ꯉꯁꯤꯗꯤ ꯇꯨꯔꯦꯟꯗ ꯉꯥꯏꯍꯥꯛꯇꯪ ꯀꯣꯏꯔꯤ꯫ ꯂꯣꯏꯅ ꯑꯉꯥꯡꯁꯤꯡ ꯄꯨꯊꯔꯒ ꯆꯥꯛ ꯆꯔꯥ ꯑꯃ ꯆꯥꯃꯤꯟꯅꯁꯦ ꯍꯥꯏꯅ ꯁꯤꯗ ꯇꯧꯔꯤ꯫ ꯁꯤ ꯇꯨꯔꯦꯟꯁꯤꯗ ꯅꯨꯡꯉꯥꯏꯕ꯭ꯔꯥ ꯅꯨꯡꯉꯥꯏꯇꯕꯗꯨꯗꯤ ꯈꯪꯗꯦ꯫ ꯁꯤ ꯇꯨꯔꯦꯟꯁꯤꯗ ꯉꯁꯤꯗꯤ ꯆꯥꯛ ꯆꯥꯊꯒꯗꯧꯔꯤ꯫ ꯐꯖꯅ ꯃꯦꯠꯂꯒ ꯆꯥꯊꯒꯦ꯫ ꯍꯣꯔꯦꯟ ꯆꯥꯕ ꯊꯛꯄꯒꯤꯗꯨꯁꯨ ꯑꯩ ꯑꯗꯨꯝ ꯎꯠꯆꯔꯛꯑꯒꯦ꯫ ꯍꯧꯖꯤꯛ ꯃꯐꯝꯗꯨ ꯁꯤ ꯌꯧꯔꯦ꯫ ꯃꯐꯝꯗꯨ ꯁꯤ ꯂꯩꯔꯦ꯫ ꯑꯩꯈꯣꯏꯅ ꯆꯠꯀꯗꯧꯕ ꯖꯒꯥꯁꯦ ꯃꯐꯝꯗꯨ ꯌꯧꯔꯦ꯫ ꯑꯗꯨꯅ ꯃꯌꯥꯝ ꯁꯤꯗ ꯌꯦꯡꯕꯤꯌꯨ꯫ ꯁꯤ ꯑꯣꯏꯔꯦ꯫ ꯂꯝꯄꯥꯛꯁꯤꯅ ꯁꯤ ꯑꯣꯏꯔꯦ꯫ ꯇꯨꯔꯦꯟꯁꯤꯅ ꯁꯤꯗ ꯂꯩꯔꯦ꯫ ꯊꯣꯡ ꯂꯩꯔꯦ꯫ ꯁꯤ ꯂꯩꯔꯦ꯫ ꯃꯌꯥꯝ ꯁꯤꯗ ꯉꯁꯤ ꯆꯥꯛ ꯆꯥꯅꯕ ꯇꯧꯒꯗꯧꯔꯤ꯫ ꯍꯣꯔꯦꯟ ꯆꯥꯛ ꯆꯥꯕꯒꯤꯁꯨ ꯑꯃꯨꯛ ꯑꯩ ꯇꯧꯔꯒꯦ꯫ ꯃꯌꯥꯝ ꯁꯤꯗ ꯑꯃꯨꯛ ꯊꯝꯖꯈꯤꯒꯦ꯫ ꯍꯣꯔꯦꯟ ꯑꯃꯨꯛ ꯊꯦꯡꯅꯔꯁꯦ꯫ ꯃꯌꯥꯝ, ꯉꯁꯤ ꯃꯨꯛꯕꯥꯡ ꯃꯆꯥ ꯑꯃ ꯇꯧꯒꯦ꯫ ꯁꯦ, ꯆꯥꯛꯈꯣꯝ ꯑꯃ ꯍꯨꯛꯀꯦ꯫ ꯍꯥꯎꯕ ꯍꯥꯎꯇꯕꯗꯤ ꯈꯪꯗꯦꯀꯣ꯫ ꯃꯊꯦꯜꯁꯦ ꯍꯥꯟꯅ ꯍꯥꯏꯒꯦ꯫ ꯁꯤꯗꯤ ꯄꯨꯔꯥ ꯀꯣꯠꯅꯕꯅꯤ꯫ ꯁꯤꯅ ꯃꯦꯠꯄꯅꯤ꯫ ꯁꯤꯅ ꯀꯩꯅꯣ, ꯌꯦꯟ ꯊꯣꯡꯕ ꯂꯩꯔꯦ, ꯆꯝꯐꯨꯠ ꯂꯩꯔꯦ, ꯑꯗꯨꯒ ꯀꯔꯤ ꯁꯤ, ꯀꯔꯤ ꯍꯥꯏꯕ꯭ꯔꯥ? ꯑꯩꯈꯣꯏ ꯈꯪꯗꯦ, ꯃꯔꯨ ꯃꯔꯨ ꯍꯥꯏꯕ ꯇꯥꯔꯦ꯫ ꯁꯝꯄ꯭ꯔꯣꯛꯇꯪ, ꯁꯤ, ꯁꯝꯄ꯭ꯔꯣꯛꯇꯪ꯫ ꯁꯝꯄ꯭ꯔꯣꯛꯇꯪ ꯍꯥꯏꯕ ꯇꯥꯔꯦ, ꯃꯔꯤꯡ ꯂꯣꯟꯅ꯫ ꯍꯨꯏꯊꯣꯟ, ꯍꯨꯏꯊꯣꯟ꯫ ꯁꯤ ꯆꯥꯕ ꯇꯥꯔꯦ꯫ ꯁꯤ ꯑꯣꯛꯁꯥ ꯌꯥꯎꯔꯦ꯫ ꯑꯗꯣ ꯑꯩꯒꯤ ꯆꯥꯅꯕꯁꯦ ꯃꯌꯥꯝ ꯀꯩꯅꯣ ꯈꯪꯕ ꯈꯪꯗꯕꯁꯤ, ꯁꯤ ꯑꯩꯈꯣꯏ ꯆꯤꯡꯌꯦꯟ ꯑꯁꯦꯡꯕ ꯍꯥꯏꯕꯗꯨꯅꯤ ꯁꯤ꯫ ꯃꯄꯤ ꯑꯣꯏꯕꯒꯤꯅꯤꯀꯣ, ꯁꯤ ꯂꯥꯕ ꯅꯠꯇꯕꯅꯤ, ꯃꯇꯣꯛ ꯌꯥꯝ ꯌꯥꯎꯗꯕꯗꯣ꯫ ꯑꯗꯨꯅ ꯃꯇꯣꯛ ꯁꯥꯡꯗꯕꯗꯣ꯫ ꯃꯇꯣꯛ ꯁꯥꯡꯗꯕꯗꯣ꯫ ꯌꯦꯟꯒꯤ ꯃꯈꯥꯒꯤꯗꯣ ꯑꯗꯨꯁꯨ꯫ ꯑꯝꯇ ꯆꯥꯈꯤꯒꯦꯁꯦ꯫ ꯁꯣꯝꯗ ꯑꯝꯇ ꯍꯨꯛꯀꯦ ꯑꯝꯇ꯫ ꯑꯁ, ꯁꯤ ꯆꯥꯒꯗꯕꯁꯨ ꯅꯨꯡꯁꯤꯍꯦ꯫ ꯁꯕꯁꯀ꯭ꯔꯥꯏꯕꯔ ꯑꯦꯟ ꯂꯥꯏꯛ ꯇꯧꯕꯤꯌꯨ꯫ ꯃꯌꯥꯝ ꯍꯥꯏ ꯍꯥꯏꯕꯤꯌꯨ ꯀꯟꯅ꯫ ꯍꯧꯒꯗꯧꯔꯦ꯫ ꯍꯧꯕ ꯍꯧꯔꯦ꯫ ꯁꯤ ꯑꯣꯔꯤꯖꯤꯅꯦꯜ ꯍꯧꯔꯦ ꯇꯣ꯫ ꯑꯁ, ꯔꯦꯀꯣꯔꯗꯅꯦ꯫ ꯁꯤ ꯂꯩꯔꯦ꯫ ꯑꯔꯥ, ꯑꯔꯥ, ꯑꯔꯥ꯫ ꯆꯥꯛꯁꯨ ꯆꯥꯔꯦ ꯂꯥꯎ꯫ ꯑꯩꯒ ꯀꯥꯡꯉꯣꯏꯒꯤ ꯑꯩꯈꯣꯏ ꯏꯃꯨꯡꯁꯤꯡꯅꯤꯗ꯫ ꯁꯤ ꯂꯩꯔꯦ꯫ ꯑꯩ ꯏꯁꯥ ꯌꯥꯎꯗ꯭ꯔꯦꯅꯦꯍꯦ꯫ ꯇꯦꯃꯣꯏ꯫